ꯑꯍꯥꯟꯕꯃꯛꯇꯗ ꯁꯂꯥꯏ ꯁ꯭ꯇꯣꯔꯤ ꯆꯦꯅꯦꯜꯒꯤ ꯃꯍꯨꯠ ꯁꯤꯟꯖꯗꯨꯅ ꯄꯥꯟꯊꯣꯏ ꯃꯉꯥꯡꯅ ꯃꯌꯥꯝꯕꯨ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯣꯏꯔꯝꯖꯔꯤ꯫ ꯉꯁꯤꯁꯨ ꯃꯌꯥꯝꯒꯤꯗꯃꯛꯇ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯅ ꯂꯥꯏꯔꯕꯤ ꯃꯃꯥ ꯃꯆꯥ ꯑꯃꯗꯤ ꯅꯤꯡꯊꯧ꯫ ꯋꯥꯔꯤ ꯑꯁꯤꯕꯨ ꯏꯕꯤꯔꯛꯄꯅ ꯄꯥꯟꯊꯣꯏ ꯑꯣꯀ꯭ꯔꯝ꯫ ꯋꯥꯔꯤ ꯑꯁꯤ ꯃꯌꯥꯝꯒꯤ ꯃꯐꯝꯗ ꯈꯨꯗꯣꯜ ꯇꯝꯖꯔꯤ, ꯃꯌꯥꯝ ꯄꯨꯟꯅ ꯇꯥꯃꯤꯟꯅꯔꯁꯤ꯫ ꯊꯥꯏꯅ ꯃꯃꯥꯡꯉꯩꯗ ꯌꯥꯝꯅ ꯂꯥꯏꯔꯕꯤ ꯃꯃꯥ ꯃꯆꯥ ꯑꯅꯤꯈꯛ ꯂꯩꯔꯝꯃꯤ꯫ ꯅꯣꯡꯃꯒꯤ ꯑꯐꯪ ꯑꯐꯪꯕ ꯊꯕꯛ ꯁꯨꯖꯔꯒ ꯍꯤꯡꯕꯅꯤ꯫ ꯈꯨꯟꯗꯨꯒꯤ ꯅꯤꯡꯊꯧ ꯑꯗꯨꯒꯤ ꯃꯆꯥ ꯌꯥꯎꯖꯔꯝꯗꯦ꯫ ꯑꯗꯨꯅ ꯃꯔꯝ ꯑꯣꯏꯔꯒ ꯈꯨꯜ ꯑꯗꯨ ꯃꯍꯩ ꯌꯥꯟꯗꯕ ꯅꯤꯡꯊꯧꯅ ꯄꯥꯟꯕꯒꯤꯅꯤ ꯍꯥꯏꯗꯨꯅ ꯈꯨꯜ ꯑꯗꯣ ꯑꯗꯨꯛꯀꯤ ꯃꯇꯤꯛ ꯈꯝ ꯊꯦꯡꯅ ꯋꯥꯅꯔꯝꯃꯤ꯫ ꯑꯈꯪ ꯑꯍꯩ, ꯃꯥꯏꯕ ꯃꯥꯏꯕꯤ ꯀꯌꯥꯅ ꯌꯦꯡꯂꯕꯁꯨ ꯃꯍꯩ ꯌꯥꯟꯕꯗꯤ ꯉꯝꯂꯝꯗꯦ꯫ ꯅꯣꯡꯃ ꯂꯥꯏꯔꯕꯤ ꯃꯆꯥꯗꯣ ꯆꯤꯡꯗ ꯎꯍꯩ ꯊꯤꯕ ꯂꯥꯛꯑꯝꯃꯤ꯫ ꯂꯝꯁꯥꯡ ꯂꯥꯛꯄꯒꯤ ꯋꯥꯔꯗꯨꯅ ꯉꯥꯏꯍꯥꯛ ꯑꯁꯨꯝ ꯎꯏꯔꯨꯝ ꯎꯏꯔꯨꯝ ꯄꯣꯊꯥꯔꯤꯉꯩ ꯃꯇꯝꯗꯅꯤ ꯎꯆꯦꯛ ꯃꯇꯩ ꯃꯅꯥꯎ ꯑꯅꯤꯅ ꯋꯥꯔꯤ ꯁꯥꯟꯅꯕꯗꯨ ꯇꯥꯔꯛꯂꯝꯃꯤ꯫ ꯑꯉꯥꯡ ꯑꯗꯨ ꯎꯆꯦꯛ ꯃꯔꯣꯜꯁꯨ ꯈꯪꯕ ꯇꯥꯕ ꯉꯝꯂꯝꯃꯤ꯫ ꯎꯆꯦꯛ ꯅꯨꯄꯤ ꯑꯗꯨꯅ, "ꯅꯨꯄꯥ, ꯁꯤꯒꯤ ꯈꯨꯜꯁꯤꯕꯨ ꯃꯍꯥꯔꯥꯅꯤꯅ ꯃꯍꯩ ꯌꯥꯟꯗꯕꯗꯒꯤ ꯑꯁꯨꯃꯛ ꯑꯋꯥ ꯑꯅꯥ ꯇꯥꯅ ꯃꯍꯩ ꯃꯔꯣꯡ ꯌꯥꯟꯗꯅ ꯂꯩꯕ ꯇꯥꯔꯕ꯭ꯔꯥ?" "ꯅꯨꯄꯤ, ꯃꯗꯨꯒꯤꯗꯃꯛ ꯀꯔꯤꯁꯨ ꯃꯤꯄꯥꯏꯒꯅꯨ꯫" "ꯀꯔꯤꯅꯣ ꯅꯨꯄꯥ, ꯅꯪꯅ ꯍꯥꯏꯔꯤꯕꯗꯨꯕꯣ?" "ꯍꯩ ꯑꯄꯪꯕꯤ, ꯑꯩꯅ ꯍꯥꯏꯅꯤꯡꯂꯤꯕ ꯑꯁꯤ ꯅꯪ ꯋꯥꯈꯜ ꯇꯥꯗꯕ꯭ꯔꯥ?" "ꯃꯌꯦꯛꯇꯣ ꯁꯦꯡꯅ ꯍꯥꯏꯕꯤꯌꯨ꯫" "ꯑꯩꯅ ꯍꯥꯏꯕꯗꯤ ꯀꯨꯏꯔꯔꯣꯏ, ꯃꯍꯩ ꯃꯔꯣꯡ ꯌꯥꯝꯅ ꯐꯕ ꯈꯨꯜ ꯍꯥꯏꯕꯗꯨ ꯑꯣꯏꯔꯛꯀꯗꯕ꯫" "ꯑꯗꯨꯕꯨ ꯃꯇꯧ ꯀꯔꯝꯅ ꯑꯣꯏꯒꯗꯧꯔꯤꯕꯅꯣ?" "ꯃꯍꯥꯔꯥꯅꯤ, ꯍꯟꯗꯛꯀꯤ ꯆꯌꯣꯜ ꯑꯅꯤꯁꯤꯒꯤ ꯃꯅꯨꯡꯗ ꯁꯣꯏꯗꯅ ꯃꯃꯤꯠꯇ ꯃꯆꯥ ꯎꯕ ꯐꯪꯖꯔꯒꯅꯤ꯫" "ꯀꯔꯤꯅꯣꯗ ꯅꯨꯄꯥ, ꯃꯗꯨ ꯑꯣꯏꯊꯣꯛꯄꯈꯛ ꯌꯥꯔꯣꯏꯗ꯫" "ꯀꯔꯤꯒꯤ ꯑꯣꯏꯊꯣꯛꯂꯣꯏꯗꯕꯅꯣꯅꯦ ꯑꯄꯪꯕꯤ?" "ꯃꯇꯧ ꯀꯔꯝꯅ ꯑꯣꯏꯒꯗꯧꯔꯤꯕꯅꯣ? ꯑꯈꯪ ꯑꯍꯩ ꯀꯌꯥꯅ ꯌꯦꯡꯂꯕꯁꯨ ꯃꯗꯨꯒꯤ ꯃꯄꯥꯎ ꯈꯖꯤꯛꯇ ꯐꯥꯎꯕ ꯄꯤꯔꯛꯈꯤꯗꯦ꯫" "ꯑꯩꯅ ꯍꯥꯏꯔꯤꯕꯁꯤꯅꯤ, ꯊꯥꯖꯗꯕ ꯇꯧꯒꯅꯨ ꯅꯨꯄꯤ꯫" "ꯆꯌꯣꯜ ꯑꯅꯤꯒꯤ ꯃꯅꯨꯡꯗ ꯀꯔꯝꯅ ꯃꯍꯩ ꯌꯥꯟꯗꯧꯔꯤꯕꯅꯣ?" ꯏꯁꯣꯔꯒꯤ ꯀꯨꯝꯍꯩꯕꯨ ꯀꯅꯥꯅ ꯈꯪꯕ ꯉꯝꯒꯗꯒꯦ? ꯑꯗꯨꯕꯨ ꯑꯣꯏꯊꯣꯛꯀꯗ꯭ꯔꯅꯦ, ꯅꯨꯄꯥ ꯅꯪꯕꯣ? ꯆꯌꯣꯜ 2ꯒꯤ ꯃꯅꯨꯡꯗ ꯁꯣꯏꯗꯅ ꯈꯪꯒꯅꯤ꯫ ꯀꯨꯏꯔꯔꯣꯏ꯫ ꯃꯉꯥꯜ ꯅꯥꯏꯅ ꯁꯥꯐꯣꯡꯂꯛꯂꯒꯅꯤ꯫ ꯋꯥꯠꯇ ꯄꯥꯗꯕ, ꯈꯨꯟꯖꯥꯎ ꯂꯩꯆꯥꯎꯕ, ꯆꯥꯍꯣꯡ ꯉꯥꯍꯣꯡꯕ, ꯂꯝꯂꯦꯟ ꯂꯝꯗꯝ ꯑꯃ ꯑꯣꯏꯔꯛꯂꯒꯅꯤ꯫ ꯅꯨꯄꯥ, ꯅꯪꯅ ꯍꯥꯏꯔꯤꯕ ꯑꯁꯤꯕꯨ ꯑꯁꯦꯡꯕꯃꯛ ꯑꯣꯏꯒꯗꯧꯔꯤꯕ꯭ꯔꯥ? ꯆꯌꯣꯜ 2 ꯐꯥꯒꯗꯕ ꯋꯥꯡꯂꯦꯟ ꯃꯤꯀꯨꯞ ꯈꯔ ꯋꯥꯠꯂꯤꯉꯩꯗ ꯁꯣꯏꯗꯅ ꯁꯥꯐꯣꯡꯂꯛꯂꯒꯗꯕꯅꯤ꯫ ꯎꯆꯦꯛ ꯃꯇꯩ ꯃꯅꯥꯎꯅ ꯁꯥꯟꯅꯔꯤꯕ ꯋꯥꯔꯤꯗꯨ ꯂꯥꯏꯔꯕꯤ ꯃꯆꯥ ꯑꯗꯨꯅ ꯃꯨꯟꯅ ꯇꯥꯔꯕ ꯃꯇꯨꯡ, ꯃꯌꯨꯝ ꯇꯝꯅ ꯊꯨꯅ ꯌꯥꯡꯅ ꯂꯥꯛꯂꯝꯃꯤ꯫ ꯃꯌꯨꯝ ꯌꯧꯔꯕ ꯃꯇꯨꯡ ꯃꯃꯥꯕꯨ ꯀꯧꯔꯛꯂꯝꯃꯤ꯫ "ꯏꯃꯥ, ꯏꯃꯥ, ꯏꯃꯥ! ꯏꯃꯥ, ꯇꯥꯕ꯭ꯔꯣ?" "ꯀꯩꯗꯧꯔꯒꯦ ꯏꯕꯨꯡꯉꯣ?" "ꯏꯃꯥ ꯁꯤꯗ ꯂꯩꯌꯦ꯫ ꯏꯃꯥ, ꯀꯣꯅꯨꯡꯗ ꯑꯃꯨꯛꯇ ꯀꯥꯕꯤꯔꯨꯆꯣ꯫" "ꯀꯔꯤꯒꯤ? ꯀꯩ ꯃꯔꯝꯒꯤꯅꯣ?" "ꯏꯅꯤꯡꯊꯧꯗ ꯌꯥꯋꯥ ꯑꯃꯇꯪ ꯄꯥꯎꯗꯝꯕꯤꯔꯨꯆꯣ꯫" "ꯀꯔꯤ ꯌꯥꯋꯥꯅꯣ ꯏꯃꯥꯒꯤ ꯏꯕꯨꯡꯉꯣ?" "ꯏꯅꯤꯡꯊꯧꯗ ꯃꯆꯥ ꯗꯥꯔ ꯎꯍꯟꯕ ꯉꯝꯒꯅꯤ ꯍꯥꯏꯅ ꯄꯥꯎꯗꯝꯕꯤꯔꯨꯆꯣ꯫" "ꯅꯪꯒꯤ ꯀꯔꯤ ꯅꯇꯤꯛꯅ ꯋꯥꯍꯩ ꯑꯗꯨꯕꯨ ꯍꯥꯏꯔꯤꯕꯅꯣ? ꯅꯤꯡꯊꯧꯒꯤ ꯆꯩꯔꯥꯛ ꯀꯤꯗꯕ꯭ꯔꯥ ꯅꯪꯕꯨ?" "ꯏꯃꯥ, ꯅꯆꯥꯅ ꯈꯪꯖꯕ ꯈꯔ ꯂꯩꯖꯕꯒꯤ ꯍꯥꯏꯖꯕꯅꯤ꯫" "ꯅꯪꯅ ꯈꯪꯖꯕ ꯄꯨꯝꯕ ꯏꯃꯥꯗ ꯃꯔꯤꯛ ꯆꯨꯝꯅ ꯄꯥꯎꯗꯝꯃꯨ, ꯅꯠꯇ꯭ꯔꯕꯗꯤ ꯑꯩꯍꯥꯛ ꯀꯣꯅꯨꯡ ꯀꯥꯕ ꯉꯝꯂꯣꯏ꯫" "ꯏꯃꯥ, ꯅꯆꯥ ꯋꯥꯐꯝ ꯄꯨꯝꯕ ꯍꯥꯏꯖꯔꯒꯦ꯫" ꯑꯁꯤ ꯍꯥꯏꯔꯒ ꯃꯥꯅ ꯇꯥꯍꯧꯕ ꯄꯨꯝꯕ ꯃꯃꯥꯗ ꯄꯥꯎꯗꯝꯃꯤ꯫ ꯃꯃꯥ ꯑꯗꯨ ꯃꯆꯥꯅꯨꯄꯥꯅ ꯍꯥꯏꯔꯤꯕꯗꯨ ꯃꯨꯟꯅ ꯇꯥꯔꯕ ꯃꯇꯨꯡ, ꯋꯥꯈꯜ ꯍꯥꯏꯐꯦꯠ ꯈꯜꯂꯒ ꯃꯆꯥꯅꯨꯄꯥꯗ ꯌꯦꯡꯅ ꯌꯦꯡꯅ ꯍꯥꯏꯔꯛꯏ, "ꯏꯃꯥꯒꯤ ꯏꯕꯨꯡꯉꯣ, ꯅꯪꯒꯤ ꯌꯥꯋꯥ ꯑꯗꯨꯕꯨ ꯆꯨꯝꯂꯕ꯭ꯔꯥ?" "ꯆꯨꯝꯂꯕꯅꯤ ꯏꯃꯥ, ꯅꯆꯥ ꯃꯨꯟꯅ ꯇꯥꯖꯔꯛꯂꯕꯅꯤ꯫" "ꯐꯔꯦ ꯑꯗꯨꯗꯤ, ꯏꯃꯥ ꯀꯣꯅꯨꯡ ꯀꯥꯅꯕ ꯊꯧꯔꯥꯡ ꯂꯨꯔꯒꯦ꯫ ꯏꯃꯥ, ꯈꯣꯡꯂꯩ ꯈꯖꯤꯛ ꯊꯨꯕꯤꯔꯣ꯫" ꯃꯃꯥ ꯑꯗꯨ ꯀꯣꯅꯨꯡ ꯇꯝꯅ ꯂꯥꯛꯂꯗꯨꯅ ꯀꯣꯅꯨꯡꯒꯤ ꯊꯣꯡꯉꯥꯛꯄꯁꯤꯡꯗ ꯍꯥꯏꯖꯔꯛꯏ, "ꯏꯅꯤꯡꯊꯧ ꯑꯃꯨꯛꯇ ꯎꯅꯖꯒꯦ꯫" "ꯏꯅꯤꯡꯊꯧꯗꯒꯤ ꯑꯌꯥꯕ ꯑꯃꯇ ꯂꯧꯖꯔꯨꯈꯤꯒꯦ, ꯉꯥꯏꯍꯥꯛ ꯉꯥꯏꯕꯤꯔꯝꯃꯨ꯫" ꯊꯣꯡꯉꯥꯛꯄꯗꯨ ꯅꯤꯡꯊꯧꯒꯤ ꯃꯅꯥꯛꯇ ꯂꯥꯛꯂꯗꯨꯅ ꯍꯥꯏꯖꯔꯛꯏ, "ꯏꯅꯤꯡꯊꯧ, ꯏꯅꯤꯡꯊꯧꯕꯨ ꯎꯅꯖꯒꯦ ꯍꯥꯏꯗꯨꯅ ꯈꯨꯟꯖꯥ ꯅꯨꯄꯤ ꯑꯃ ꯁꯅꯥꯊꯣꯡꯗ ꯉꯥꯏꯖꯍꯧꯔꯤꯗꯣ꯫" "ꯀꯅꯥꯕꯨ ꯑꯣꯏꯔꯤꯕꯅꯣ? ꯆꯪꯍꯜꯂꯣ꯫" "ꯐꯒꯅꯤ ꯏꯅꯤꯡꯊꯧ꯫" ꯑꯁꯤ ꯍꯥꯏꯔꯝꯂꯒ ꯃꯀꯣꯛ ꯅꯣꯜꯂꯞ ꯊꯧꯒꯟ ꯎꯠꯂꯝꯂꯒ ꯊꯣꯛꯂꯛꯂꯤ꯫ ꯏꯅꯤꯡꯊꯧꯅ ꯂꯦꯡꯁꯤꯟꯕꯤꯔꯛꯂꯣ ꯇꯥꯛꯄꯤꯔꯛꯂꯤ, ꯂꯦꯡꯁꯤꯟꯕꯤꯔꯣ꯫" "ꯐꯒꯅꯤ ꯑꯉꯝꯕ꯫" "ꯀꯔꯤ ꯂꯩꯔꯦ? ꯏꯅꯥꯛꯇ ꯂꯥꯛꯄꯗꯤ ꯄꯥꯎꯗꯝꯃꯨꯗꯣ꯫" "ꯏꯅꯤꯡꯊꯧ, ꯅꯅꯥꯏꯒꯤ ꯏꯆꯥꯅꯨꯄꯥ ꯄꯨꯝꯍꯦꯟ ꯀꯧꯕ ꯑꯃ ꯂꯩꯖꯩꯗꯣ꯫" "ꯑꯗꯨꯕꯨ ꯀꯔꯤ ꯈꯨꯗꯣꯡꯊꯤꯕ ꯇꯥꯔꯕꯒꯦ? ꯃꯔꯤꯛ ꯆꯨꯝꯅ ꯄꯥꯎꯗꯝꯃꯨꯅꯦ꯫" "ꯅꯠꯇꯦ, ꯅꯠꯇꯦ, ꯏꯅꯤꯡꯊꯧ꯫ ꯏꯅꯤꯡꯊꯧꯒꯤ ꯏꯆꯥ ꯗꯥꯔ ꯄꯤꯕ ꯉꯝꯒꯅꯤ ꯍꯥꯏꯅ ꯄꯥꯎꯗꯝꯖꯒꯦ ꯇꯧꯕꯅꯤꯗꯣ ꯏꯅꯤꯡꯊꯧꯗ꯫" ꯅꯤꯡꯊꯧ ꯌꯥꯋꯥ ꯑꯗꯨꯕꯨ ꯇꯥꯕꯗ ꯉꯛꯅ ꯍꯪꯂꯛꯏ, "ꯀꯔꯤ ꯍꯥꯏꯕ? ꯃꯇꯧ ꯀꯔꯝꯅ, ꯀꯝꯗꯧꯅ ꯉꯝꯒꯗꯧꯔꯤꯕꯅꯣ?" "ꯏꯅꯤꯡꯊꯧ, ꯑꯩꯒꯤ ꯏꯆꯥꯅꯨꯄꯥꯅ ꯄꯥꯡꯊꯣꯛꯀꯗꯕꯅꯤ ꯊꯧꯔꯝꯗꯤ꯫" "ꯍꯥꯏ, ꯀꯅꯥ ꯀꯅꯥ ꯂꯩ? ꯅꯨꯄꯤꯁꯤꯒꯤ ꯃꯆꯥꯅꯨꯄꯥ ꯄꯨꯝꯍꯦꯟꯗꯨ ꯈꯨꯗꯛꯇ ꯂꯧꯔꯨꯆꯣ ꯆꯠꯂꯣ, ꯊꯤꯜꯂꯕꯅꯤ!" ꯃꯅꯥꯏꯁꯤꯡꯅ ꯄꯨꯝꯍꯦꯟꯕꯨ ꯂꯧꯔꯨꯗꯨꯅ ꯀꯣꯅꯨꯡ ꯇꯝꯅ ꯄꯨꯔꯛꯂꯤ꯫ "ꯏꯕꯨꯡꯉꯣ ꯄꯨꯝꯍꯦꯟ, ꯅꯍꯥꯛꯅ ꯑꯩꯒꯤ ꯏꯆꯥ ꯗꯥꯔ ꯄꯤꯕ ꯉꯝꯒꯅꯤ ꯍꯥꯏꯔꯤꯕꯁꯤ ꯇꯁꯦꯡꯅꯃꯛ ꯉꯝꯒꯗꯧꯔꯤꯕ꯭ꯔꯥ?" "ꯅꯅꯥꯏ ꯉꯝꯖꯒꯅꯤ, ꯏꯅꯤꯡꯊꯧ꯫" "ꯑꯗꯨꯗꯤ ꯍꯥꯏꯔꯣ, ꯃꯇꯧ ꯀꯔꯝꯅ ꯑꯣꯏꯒꯗꯧꯔꯤꯕꯅꯣ?" "ꯃꯍꯥꯔꯥꯅꯤ ꯌꯥꯎꯅ ꯊꯧ ꯑꯃꯈꯛ ꯄꯥꯡꯊꯣꯛꯀꯗꯕꯅꯤ, ꯑꯗꯨꯒ ꯑꯗꯨꯝ ꯈꯪꯂꯒꯅꯤ꯫" "ꯍꯥꯏ, ꯀꯅꯥ ꯂꯩ? ꯃꯍꯥꯔꯥꯅꯤꯗꯨ ꯏꯅꯥꯛꯇ ꯈꯣꯡꯗꯣꯏꯔꯛꯎ ꯍꯥꯏꯌꯨ꯫ ꯊꯤꯜꯂꯕꯅꯤ ꯍꯩ꯫" "ꯏꯅꯤꯡꯊꯧ, ꯄꯣꯠꯂꯝ ꯈꯔꯁꯨ ꯆꯪꯒꯅꯤ꯫" "ꯀꯔꯤ ꯀꯔꯤꯅꯣ ꯆꯪꯒꯗꯕꯁꯤꯡꯗꯣ ꯍꯥꯏꯔꯣ, ꯅꯨꯄꯥ ꯃꯆꯥ꯫" ꯄꯣꯠꯂꯝꯁꯤꯡ ꯑꯗꯣ ꯃꯅꯥꯏꯁꯤꯡꯅ ꯁꯦꯝ ꯁꯥꯗꯨꯅ ꯊꯝꯂꯤ꯫ ꯉꯥꯏꯍꯥꯛꯀꯤ ꯃꯇꯨꯡ ꯃꯍꯥꯔꯥꯅꯤꯁꯨ ꯊꯣꯛꯂꯛꯇꯨꯅ ꯄꯨꯝꯍꯦꯟꯅ ꯀꯔꯤ ꯀꯔꯤꯅꯣ ꯃꯆꯤꯟꯗ ꯄꯪꯁꯣꯟꯗ ꯁꯣꯜꯂꯗꯨꯅ ꯉꯥꯏꯍꯥꯛ ꯑꯁꯨꯝ ꯂꯩꯔꯕ ꯃꯇꯨꯡ ꯅꯤꯡꯊꯧꯗ ꯌꯦꯡꯅ ꯍꯥꯏꯔꯛꯏ, "ꯏꯅꯤꯡꯊꯧ, ꯐꯪꯂꯒꯅꯤ ꯁꯣꯏꯗꯅ, ꯃꯍꯩ ꯌꯥꯟꯖꯔꯒꯅꯤ ꯏꯅꯤꯡꯊꯧ꯫" "ꯍꯥ? ꯀꯌꯥꯝ ꯀꯨꯏꯅ ꯂꯩꯔꯒ ꯃꯇꯧ ꯀꯔꯝꯅ ꯑꯣꯏꯊꯣꯛꯀꯅꯤ?" "ꯏꯅꯤꯡꯊꯧ, ꯆꯌꯣꯜ 2 ꯐꯥꯒꯗꯕ ꯋꯥꯡꯂꯦꯟ ꯃꯤꯀꯨꯞ ꯈꯔ ꯋꯥꯠꯂꯤꯕ ꯃꯇꯝꯗ ꯁꯣꯏꯗꯅ ꯁꯥꯐꯣꯡꯂꯛꯂꯒꯅꯤ꯫" "ꯀꯔꯤ? ꯆꯌꯣꯜ 2 ꯍꯥꯏꯕ?" "ꯃꯥꯅꯤ, ꯏꯅꯤꯡꯊꯧ꯫" "ꯍꯩ ꯅꯨꯄꯥ ꯃꯆꯥ, ꯅꯪꯒꯤꯁꯦ ꯑꯩꯕꯨ ꯀꯔꯦꯝꯅꯔꯤꯕ꯭ꯔꯥ?" "ꯅꯠꯇꯦ, ꯅꯠꯇꯦ, ꯏꯅꯤꯡꯊꯧ, ꯅꯅꯥꯏꯅ ꯍꯥꯏꯖꯕꯁꯦ ꯊꯥꯖꯕꯤꯌꯨ꯫" "ꯆꯌꯣꯜ 2ꯗ ꯀꯔꯝꯕ ꯅꯋꯥꯅ ꯇꯥꯏꯕꯪꯄꯥꯜ ꯑꯁꯤꯗ ꯈꯣꯡꯗꯥꯅꯕꯒꯦ?" "ꯏꯅꯤꯡꯊꯧ, ꯑꯆꯝꯕ ꯑꯔꯥꯏꯕ ꯃꯍꯩ ꯅꯠꯇꯦ ꯏꯅꯤꯡꯊꯧꯒꯤ ꯀꯣꯅꯨꯡꯗ ꯁꯥꯐꯣꯡꯒꯗꯕꯁꯦ꯫" "ꯐꯔꯦ, ꯐꯔꯦ, ꯅꯨꯄꯥ ꯃꯆꯥ, ꯑꯗꯨꯝꯅ ꯅꯪꯅ ꯍꯥꯏꯔꯕꯅꯤꯅ ꯆꯌꯣꯜ 2ꯗꯨ ꯐꯥꯗ꯭ꯔꯤꯕ ꯐꯥꯎꯕ ꯅꯪ ꯕꯟꯗꯤ ꯑꯣꯏꯅ ꯀꯩꯁꯨꯝꯁꯪꯗ ꯂꯩꯒꯗꯕꯅꯤ꯫" "ꯐꯒꯅꯤ, ꯂꯩꯖꯒꯦ ꯏꯅꯤꯡꯊꯧ꯫" ꯃꯃꯥ ꯏꯕꯦꯝꯃꯗꯤ ꯃꯌꯨꯝꯗ ꯍꯜꯍꯟꯈ꯭ꯔꯒ ꯄꯨꯝꯍꯦꯟꯕꯨꯅ ꯀꯣꯅꯨꯡꯗ ꯂꯩꯍꯟꯍꯧꯔꯤ꯫ ꯃꯇꯝꯅ ꯑꯁꯨꯝ ꯑꯁꯨꯝ ꯍꯧꯈꯤꯕꯅ ꯆꯌꯣꯜ 2 ꯐꯥꯒꯗꯕ ꯋꯥꯡꯂꯦꯟ ꯃꯤꯀꯨꯞ ꯈꯔꯗꯪ ꯉꯥꯏꯔꯛꯂꯦ꯫ ꯀꯣꯅꯨꯡꯗ ꯂꯩꯕ ꯃꯤꯄꯨꯝ ꯈꯨꯗꯤꯡꯃꯛ ꯋꯥꯈꯜ ꯂꯩꯇꯥꯗꯗꯨꯅ ꯂꯩꯔꯤꯉꯩ ꯃꯤꯀꯨꯞꯇꯅꯤ ꯃꯍꯥꯔꯥꯅꯤꯒꯤ ꯃꯅꯥꯏ ꯅꯨꯄꯤ ꯑꯃ ꯆꯦꯜꯂꯛꯇꯨꯅ ꯅꯤꯡꯊꯧꯗ ꯄꯥꯎ ꯇꯝꯂꯔꯦ꯫ "ꯏꯅꯤꯡꯊꯧ, ꯏꯅꯤꯡꯊꯧ, ꯃꯖꯥ ꯏꯕꯦꯝꯃꯗꯣ ꯑꯣꯟꯅ ꯊꯣꯏꯅ ꯂꯥꯎ ꯈꯣꯡ ꯇꯧꯗꯨꯅ ꯑꯣꯟꯊꯣꯛꯄ ꯐꯤꯕꯝ ꯑꯃꯗ ꯂꯩꯍꯧꯔꯤꯗꯣ ꯏꯅꯤꯡꯊꯧ꯫" "ꯀꯔꯤ ꯍꯥꯏꯕ?" ꯑꯁꯤ ꯍꯥꯏꯔꯒ ꯅꯤꯡꯊꯧ ꯑꯗꯨ ꯃꯍꯥꯔꯥꯅꯤꯒꯤ ꯃꯥꯏꯀꯩ ꯇꯝꯅ ꯆꯪꯁꯤꯜꯂꯛꯄꯗꯗꯤ ꯑꯉꯛꯄ ꯃꯇꯧ ꯑꯃ ꯎꯔꯔꯦ꯫ ꯇꯥꯏꯕꯪ ꯈꯣꯡꯗꯥꯔꯛꯄꯗ ꯉꯥꯏꯔꯤꯕ ꯅꯋꯥ ꯑꯗꯨꯕꯨ ꯎꯕꯗ ꯅꯤꯡꯊꯧ ꯑꯗꯣ ꯃꯁꯥ ꯄꯨꯝꯕ ꯇꯨ ꯆꯨꯡꯈꯤꯕ ꯈꯪꯍꯧꯗꯦ꯫ ꯍꯔꯥꯎꯕ ꯅꯨꯡꯉꯥꯏꯕ ꯄꯨꯛꯅꯤꯡ ꯅꯨꯡꯁꯤꯕꯒꯤ ꯈꯣꯟꯊꯣꯛꯇ ꯇꯞꯅ ꯍꯥꯏꯔꯛꯂꯤ, "ꯀꯔꯤ ꯃꯇꯧꯅꯣ ꯑꯩꯅ ꯉꯁꯤ ꯎꯔꯤꯕ ꯑꯁꯤꯕꯨ?" ꯃꯍꯥꯔꯥꯅꯤ ꯑꯗꯨ ꯄꯦꯟꯖꯅ ꯀꯞꯂꯤ ꯀꯞꯂꯤ ꯍꯥꯏꯔꯛꯂꯝꯃꯤ, "ꯏꯅꯤꯡꯊꯧ, ꯇꯥꯏꯕꯪ ꯃꯄꯨꯅ ꯊꯧꯖꯥꯟꯕꯤꯔꯦ꯫" "ꯃꯍꯥꯔꯥꯅꯤ, ꯑꯩꯒꯤ ꯏꯆꯥ ꯑꯁꯤꯕꯨ ꯄꯥꯔꯤꯔꯥ ꯏꯃꯣꯝꯂꯥ?" "ꯏꯅꯤꯡꯊꯧ, ꯄꯥꯔꯤꯅꯤꯗꯣ, ꯅꯅꯥꯏꯒꯤ ꯑꯣꯏ ꯊꯪꯕꯗ ꯇꯨꯡꯈꯨꯜ ꯇꯥꯜꯂꯤꯕ ꯑꯁꯤ꯫" ꯅꯤꯡꯊꯧ ꯋꯥꯍꯩ ꯑꯗꯨ ꯇꯥꯕꯗ ꯍꯔꯥꯎꯕꯒꯤ ꯄꯟꯈꯩ ꯂꯩꯈꯤꯗ꯭ꯔꯦ꯫ ꯃꯤꯀꯨꯞ ꯑꯗꯨꯗ ꯃꯍꯥꯛ ꯀꯔꯤ ꯇꯧꯅꯤ, ꯀꯔꯤ ꯍꯥꯏꯅꯤ ꯍꯥꯏꯕ ꯐꯥꯎꯕ ꯈꯪꯖꯔꯝꯗꯦ꯫ "ꯍꯩ ꯏꯅꯥꯏꯁꯤꯡ, ꯇꯥꯕ꯭ꯔꯥ? ꯀꯩꯁꯨꯝꯁꯪꯗ ꯂꯩꯔꯤꯕ ꯅꯨꯄꯥ ꯃꯆꯥ ꯑꯗꯨ ꯄꯨꯊꯣꯔꯛꯎ, ꯑꯗꯨꯒ ꯃꯤꯌꯥꯝꯗꯁꯨ ꯈꯪꯍꯜꯂꯨ꯫ ꯈꯨꯟꯖꯥ ꯄꯨꯝꯕ ꯀꯣꯅꯨꯡ ꯀꯥꯔꯛꯀꯗꯕꯅꯤ ꯍꯥꯏꯅ ꯄꯥꯎꯖꯦꯜꯂꯨ꯫" "ꯏꯅꯤꯡꯊꯧ, ꯅꯨꯄꯥ ꯃꯆꯥ ꯑꯗꯨ ꯄꯨꯖꯔꯛꯂꯦ ꯏꯅꯤꯡꯊꯧ꯫" "ꯅꯨꯄꯥ ꯃꯆꯥ, ꯅꯪꯒꯤ ꯊꯧꯖꯥꯜꯗꯒꯤ ꯏꯆꯥ ꯅꯨꯄꯥ ꯑꯃ ꯐꯪꯖꯔꯦ꯫ ꯑꯩ ꯄꯦꯜꯂꯦ ꯅꯨꯄꯥ ꯃꯆꯥ꯫" "ꯏꯅꯤꯡꯊꯧ, ꯃꯄꯨ ꯃꯥꯒꯤ ꯀꯨꯝꯍꯩꯅꯦ, ꯀꯅꯥꯅꯕꯨ ꯀꯛꯄ ꯊꯤꯡꯕ ꯉꯝꯒꯅꯤ?" ꯑꯁꯨꯝꯅ ꯈꯨꯟꯖꯥ ꯃꯤꯌꯥꯝꯁꯨ ꯄꯥꯎꯗꯨ ꯇꯥꯕꯗ ꯍꯔꯥꯎꯅꯔꯦ꯫ ꯃꯤꯌꯥꯝꯗꯨ ꯀꯣꯅꯨꯡꯗ ꯂꯥꯛꯅꯔꯗꯨꯅ ꯍꯔꯥꯎ ꯃꯊꯣꯏ ꯀꯥꯟꯅꯔꯗꯨꯅ ꯃꯤꯌꯥꯝ ꯄꯨꯜꯂꯔꯦ꯫ ꯑꯆꯧꯕ ꯀꯨꯝꯍꯩ ꯑꯃ ꯑꯣꯏꯔꯔꯦ ꯈꯨꯟ ꯑꯗꯨꯒꯤ ꯑꯣꯏꯅ꯫ ꯃꯇꯝ ꯀꯌꯥ ꯃꯃꯤꯠꯇ ꯃꯆꯥ ꯎꯕ ꯐꯪꯖꯗ꯭ꯔꯕ ꯅꯤꯡꯊꯧ ꯑꯃꯗꯤ ꯃꯍꯥꯔꯥꯅꯤ ꯃꯈꯣꯏ ꯑꯅꯤꯁꯨ ꯑꯁꯨꯛꯀꯤ ꯃꯇꯤꯛ ꯍꯔꯥꯎꯖꯔꯝꯃꯤ꯫ ꯄꯨꯝꯍꯦꯟꯒꯤꯁꯨ ꯁꯅꯥ ꯂꯨꯄꯥ ꯈꯧꯖꯥꯎ ꯈꯧꯖꯥꯎ ꯄꯤꯗꯨꯅ ꯃꯌꯨꯝꯗ ꯍꯜꯍꯟꯈ꯭ꯔꯦ꯫ ꯍꯧꯖꯤꯛꯇꯤ ꯈꯨꯜ ꯑꯗꯨ ꯅꯨꯡꯉꯥꯏ ꯌꯥꯏꯕꯤ ꯃꯔꯥꯡ ꯀꯥꯏꯅ ꯋꯥꯠꯇ ꯄꯥꯗꯕ ꯈꯨꯜ ꯑꯃ ꯑꯣꯏꯔꯔꯦ꯫ ꯃꯍꯩ ꯃꯔꯣꯡ ꯌꯥꯝꯅ ꯐꯕ, ꯑꯋꯥꯠꯄ ꯂꯩꯇ꯭ꯔꯕ, ꯅꯨꯡꯉꯥꯏꯅ ꯄꯥꯟꯕ ꯍꯥꯏꯕꯗꯨ ꯑꯣꯏꯔꯔꯦ꯫ ꯁꯣꯝꯗꯁꯨ ꯂꯥꯏꯔꯕꯤ ꯃꯃꯥ ꯃꯆꯥ ꯑꯗꯨꯁꯨ ꯅꯤꯡꯊꯧꯅ ꯄꯤꯔꯛꯄ ꯁꯅꯥ ꯂꯨꯄꯥꯁꯤꯡ ꯑꯗꯨꯅ ꯃꯌꯨꯝ ꯃꯀꯩ ꯁꯥꯗꯨꯅ ꯆꯥꯕ ꯊꯛꯄ ꯋꯥꯠꯇꯅ ꯅꯨꯡꯉꯥꯏꯅ ꯂꯩꯖꯔꯝꯃꯤ꯫ ꯃꯇꯝ ꯈꯔꯒꯤ ꯃꯇꯨꯡ ꯄꯨꯝꯍꯦꯟ ꯑꯗꯨ ꯅꯤꯡꯊꯧꯅ ꯀꯣꯅꯨꯡꯗ ꯀꯧꯔꯛꯂꯝꯃꯤ꯫ ꯄꯨꯝꯍꯦꯟ ꯀꯣꯅꯨꯡꯗ ꯂꯥꯛꯂꯗꯨꯅ ꯅꯤꯡꯊꯧꯗ ꯍꯪꯖꯔꯛꯏ, "ꯏꯅꯤꯡꯊꯧ, ꯅꯅꯥꯏꯕꯨ ꯀꯧꯕꯤꯕꯕꯨ ꯀꯔꯤ ꯁꯅꯥ ꯌꯥꯊꯪ ꯂꯩꯕꯤꯕꯒꯦ?" "ꯍꯩ ꯅꯨꯄꯥ ꯃꯆꯥ, ꯑꯩꯅ ꯅꯪꯕꯨ ꯀꯧꯕꯗꯤ ꯑꯇꯩ ꯀꯔꯤꯒꯤꯁꯨ ꯅꯠꯇꯦꯗꯣ꯫ ꯑꯩꯒꯤ ꯆꯥꯟꯅꯔꯕ ꯃꯔꯨꯞ ꯑꯃ, ꯊꯪꯅꯕ ꯈꯨꯟꯒꯤ ꯅꯤꯡꯊꯧꯒꯤ ꯅꯥꯏꯇꯣꯝ ꯁꯥꯖꯕꯤ ꯃꯆꯥꯅꯨꯄꯤ ꯑꯃꯈꯛ ꯂꯩ꯫ ꯃꯍꯥꯛ ꯄꯣꯛꯂꯛꯄꯗꯒꯤ ꯃꯔꯣꯟ ꯊꯣꯛꯇꯦ꯫ ꯑꯗꯨꯕꯨ ꯅꯪꯅ ꯊꯣꯛꯍꯟꯕ ꯉꯝꯒꯗ꯭ꯔꯥ?" ꯄꯨꯝꯍꯦꯟ ꯋꯥꯍꯩ ꯑꯗꯨ ꯇꯥꯕꯗ ꯄꯥꯈꯠꯂꯞ ꯇꯧꯅ ꯅꯤꯡꯊꯧꯗ ꯌꯦꯡꯅ ꯍꯥꯏꯖꯔꯛꯂꯤ, "ꯏꯅꯤꯡꯊꯧ, ꯅꯅꯥꯏꯕꯨ..." ꯋꯥ ꯑꯗꯨ ꯃꯈꯥ ꯇꯥꯕ ꯅꯪꯗ꯭ꯔꯤꯀꯥꯟꯗ ꯅꯤꯡꯊꯧꯅ ꯍꯥꯏꯔꯛꯏ, "ꯅꯨꯄꯥ ꯃꯆꯥ, ꯅꯪꯅ ꯁꯣꯏꯗꯅ ꯉꯝꯅꯤ ꯈꯟꯗꯨꯅ ꯑꯩꯅ ꯑꯩꯒꯤ ꯃꯔꯨꯞꯇ ꯌꯥꯝꯅ ꯍꯩꯕ ꯑꯩꯒꯤ ꯈꯨꯟꯖꯥ ꯅꯨꯄꯥ ꯃꯆꯥ ꯑꯃ ꯂꯩ, ꯃꯗꯨ ꯁꯣꯏꯗꯅ ꯊꯥꯔꯛꯀꯦ ꯍꯥꯏꯈꯤꯕꯅꯤ꯫ ꯅꯍꯥꯛ ꯃꯐꯝ ꯑꯗꯨꯗ ꯆꯠꯅꯕ ꯁꯦꯝ ꯁꯥꯔꯣ ꯅꯨꯄꯥ ꯃꯆꯥ꯫" ꯄꯨꯝꯍꯦꯟ ꯋꯥ ꯍꯥꯏꯕꯗꯤ ꯉꯝꯖꯗ, "ꯐꯒꯅꯤ ꯏꯅꯤꯡꯊꯧ" ꯍꯥꯏꯔꯝꯂꯒ ꯃꯌꯨꯝꯗ ꯑꯃꯨꯛꯇꯪ ꯆꯠꯆꯔꯨꯈꯤꯒꯦ ꯍꯥꯏꯔꯗꯨꯅ ꯃꯃꯥꯗ ꯄꯥꯎ ꯄꯨꯝꯕ ꯇꯝꯂꯔꯦ꯫ ꯃꯃꯥꯅ ꯄꯥꯈꯠꯅ ꯃꯆꯥꯗ ꯍꯥꯏꯔꯛꯏ, "ꯏꯃꯥꯒꯤ ꯏꯕꯨꯡꯉꯣ, ꯀꯔꯤꯅꯣ ꯅꯪꯅ ꯇꯧꯔꯨꯒꯗꯧꯔꯤꯕ ꯑꯁꯤꯕꯣ?" "ꯏꯃꯥ, ꯑꯩꯁꯨ ꯈꯪꯗꯦ꯫ ꯏꯁꯣꯔꯒꯤ ꯅꯣꯡꯗꯝ ꯌꯦꯡꯂꯒꯦ꯫" "ꯅꯪꯕꯨ ꯑꯗꯨꯕꯨ ꯈꯪꯗꯦ ꯉꯝꯂꯣꯏ ꯍꯥꯏꯕ ꯌꯥꯗꯕ꯭ꯔꯣ?" "ꯏꯃꯥ, ꯑꯩꯅ ꯀꯔꯝꯅ ꯏꯅꯤꯡꯊꯧꯗ ꯍꯪꯒꯠꯅ ꯋꯥ ꯍꯥꯏꯒꯗꯧꯔꯤꯕꯅꯣ?" "ꯁꯣꯏꯗ꯭ꯔꯦ꯫ ꯍꯟꯗꯛꯇꯤ ꯏꯃꯥ ꯏꯆꯥ ꯅꯤꯡꯊꯧꯒꯤ ꯆꯩꯔꯥꯛ ꯐꯪꯕ ꯁꯣꯏꯗ꯭ꯔꯦ꯫" "ꯏꯃꯥ, ꯌꯥꯝ ꯍꯦꯟꯅꯁꯨ ꯈꯟꯖꯤꯟꯕꯤꯔꯨꯅꯨꯗ꯫" "ꯀꯔꯝꯅ ꯈꯜꯂꯣꯏꯗꯧꯔꯤꯕꯅꯣ? ꯅꯪꯗꯤ ꯀꯔꯤꯃꯠꯇꯁꯨ ꯈꯪꯕ ꯍꯩꯕ ꯅꯠꯇꯦ꯫" "ꯏꯃꯥ, ꯑꯩ ꯑꯁꯨꯝ ꯂꯩꯊꯣꯛꯄꯗꯤ ꯌꯥꯗ꯭ꯔꯦ꯫ ꯅꯆꯥ ꯆꯠꯅꯕ ꯇꯧꯖꯔꯒꯦ꯫ ꯏꯃꯥꯗ ꯄꯥꯎ ꯍꯥꯏꯔꯝꯒꯦ ꯍꯥꯏꯗꯨꯅ ꯆꯪꯂꯛꯄꯅꯤ, ꯏꯃꯥ꯫" "ꯏꯃꯥꯒꯤ ꯏꯕꯨꯡꯉꯣ, ꯅꯪ ꯆꯦꯛꯁꯤꯟꯅ, ꯍꯩꯅ ꯁꯤꯡꯅ ꯈꯣꯡꯊꯥꯡ ꯍꯩꯅ ꯆꯠꯂꯨꯀꯣ꯫" ꯑꯁꯤ ꯍꯥꯏꯔꯒ ꯃꯆꯥ ꯑꯗꯨ ꯃꯃꯥ ꯑꯣꯏꯕꯤ ꯃꯥꯅ ꯃꯅꯝ ꯅꯝꯊꯣꯛꯄꯤꯗꯨꯅ ꯆꯠꯍꯟꯅꯤꯡꯗ ꯆꯠꯍꯟꯅꯤꯡꯗ ꯆꯠꯈꯤꯕ ꯑꯗꯨ ꯌꯦꯡꯗꯨꯅ ꯂꯩꯍꯧꯔꯦ꯫ ꯑꯁꯨꯝ ꯂꯥꯛꯄꯅ ꯄꯨꯝꯍꯦꯟ ꯑꯗꯨ ꯊꯪꯅꯕ ꯈꯨꯜ ꯑꯗꯨ ꯌꯧꯔꯝꯗꯥꯏꯗ ꯂꯝꯁꯥꯡ ꯂꯥꯛꯄꯒꯤ ꯋꯥꯔꯗꯨꯅ ꯂꯩꯔꯤꯕ ꯂꯥꯏꯁꯪ ꯑꯗꯨꯒꯤ ꯃꯌꯥꯗ ꯍꯧꯔꯤꯕ ꯎ ꯑꯗꯨꯒꯤ ꯃꯈꯥꯗ ꯉꯥꯏꯍꯥꯛ ꯄꯣꯊꯥꯔꯝꯃꯤ꯫ ꯃꯍꯥꯛꯅ ꯑꯁꯨꯝ ꯄꯣꯊꯥꯔꯤꯉꯩꯗ ꯑꯃꯥꯏꯕꯤ ꯑꯃꯒ ꯑꯃꯥꯏꯕ ꯑꯃꯒ ꯋꯥꯔꯤ ꯁꯥꯟꯅꯔꯤꯕ ꯑꯗꯨ ꯇꯥꯔꯛꯏ꯫ "ꯑꯃꯥꯏꯕ, ꯑꯩꯈꯣꯏ ꯈꯨꯟꯁꯤꯒꯤ ꯃꯖꯥ ꯏꯕꯦꯝ ꯑꯁꯤ ꯃꯔꯣꯜ ꯊꯣꯛꯇ꯭ꯔꯤꯕ ꯑꯁꯦ ꯃꯍꯥꯛꯀꯤ ꯃꯄꯥ ꯏꯕꯨꯡꯉꯣ ꯏꯅꯤꯡꯊꯧꯅ ꯑꯁꯣꯏꯕ ꯑꯃ ꯇꯧꯔꯨꯕꯗꯒꯤ ꯁꯥꯞ ꯑꯣꯏꯅ ꯐꯪꯕꯅꯤ꯫" "ꯃꯗꯨ ꯃꯤꯄꯨꯝ ꯈꯨꯗꯤꯡꯃꯛꯅ ꯈꯪꯏ꯫ ꯃꯍꯥꯛꯅ ꯄꯨꯛꯆꯦꯜ ꯄꯤꯛꯂꯨꯕꯗꯒꯤ ꯊꯣꯛꯈ꯭ꯔꯤꯕꯅꯤ꯫" "ꯐꯒꯗꯕ ꯑꯃꯗꯤ ꯂꯩ꯫" "ꯑꯗꯨꯕꯨ ꯀꯔꯝꯅ ꯐꯒꯅꯤ? ꯃꯥꯗꯤ ꯍꯦꯛ ꯄꯣꯛꯂꯛꯄꯗꯒꯤ ꯇꯧꯔꯛꯄꯅꯤ꯫" "ꯈꯨꯟꯁꯤꯒꯤ ꯃꯁꯥ ꯋꯥꯏ ꯁꯪꯗ꯭ꯔꯕꯤ ꯇꯔꯦꯠꯇ ꯏꯅꯤꯡꯊꯧꯅ ꯗꯥꯟ ꯇꯧꯔꯒ ꯅꯤꯖꯔꯕꯗꯤ ꯁꯣꯏꯗꯅ ꯐꯪꯒꯅꯤ꯫" "ꯃꯗꯨ ꯍꯦꯛꯇ ꯌꯥꯔꯛꯀꯗꯕ ꯅꯤꯡꯊꯧ ꯅꯠꯇꯦ꯫ ꯅꯥꯄꯜꯅ ꯌꯣꯝꯂꯕ ꯅꯤꯡꯊꯧꯅꯤ꯫" "ꯈꯨꯜꯁꯤꯒꯤ ꯃꯤꯅꯗꯤ ꯃꯥꯒꯤ ꯄꯨꯛꯆꯦꯜ ꯈꯪꯕꯅꯤꯅ ꯊꯧ ꯄꯥꯡꯊꯣꯛꯄꯗ ꯇꯦꯡꯕꯥꯡꯂꯣꯏ꯫ ꯑꯇꯣꯞꯄ ꯂꯝꯒꯤ ꯃꯤꯅ ꯇꯧꯔꯕꯁꯨ ꯋꯥꯈꯣꯡ ꯐꯖꯅ ꯈꯪꯗꯕꯅꯤꯅ ꯊꯧ ꯇꯧꯕꯗ ꯃꯥꯏ ꯄꯥꯛꯇ꯭ꯔꯤꯕꯗꯨꯅꯤ꯫" "ꯈꯪꯗꯦ, ꯀꯔꯝ ꯊꯣꯛꯑꯒꯕ? ꯅꯤꯡꯊꯧꯒꯤ ꯃꯑꯣꯡꯁꯤꯒ ꯍꯥꯏꯔꯨꯔꯕꯗꯤ ꯑꯁꯨꯝ ꯂꯩꯍꯟꯕꯅ ꯐꯕꯅꯦ꯫ ꯃꯥꯒꯤꯁꯨ ꯅꯤꯡꯉꯝꯗꯕ ꯑꯃ ꯂꯩꯖꯕ꯫" "ꯃꯖꯥ ꯏꯕꯦꯝꯃꯒꯤ ꯈꯜꯂꯒꯗꯤ ꯌꯥꯝꯅ ꯅꯨꯡꯉꯥꯏꯇꯦ꯫" ꯃꯣꯏꯅ ꯁꯥꯟꯅꯔꯤꯕ ꯋꯥꯔꯤ ꯄꯨꯝꯕ ꯄꯨꯝꯍꯦꯟꯅ ꯂꯣꯏꯅꯃꯛ ꯇꯥꯔꯗꯨꯅ ꯅꯣꯛꯐꯦꯠ ꯇꯧꯅ ꯃꯆꯤꯟꯗ ꯁꯣꯜꯂꯛꯏ꯫ "ꯇꯁ, ꯀꯝꯗꯧꯏ? ꯂꯥꯏꯋꯥ ꯐꯪꯉꯦꯗꯅ, ꯀꯣꯅꯨꯡ ꯃꯥꯏꯀꯩ ꯄꯥꯡꯉꯒꯦ꯫" ꯑꯁꯤ ꯈꯟ ꯈꯟꯗꯨꯅ ꯄꯨꯝꯍꯦꯟ ꯑꯗꯨ ꯃꯥꯕꯨ ꯊꯥꯔꯛꯄ ꯅꯤꯡꯊꯧ ꯄꯣꯏꯔꯩꯒꯤ ꯀꯣꯅꯨꯡ ꯇꯝꯅ ꯂꯥꯛꯂꯗꯨꯅ ꯁꯅꯥꯊꯣꯡꯗ ꯂꯦꯞꯂꯔꯦ꯫ "ꯀꯅꯥ ꯀꯅꯥ ꯂꯩꯕꯒꯦ?" "ꯀꯅꯥ ꯀꯔꯤ ꯍꯪꯕꯅꯣ ꯏꯕꯨꯡꯉꯣ?" "ꯏꯅꯤꯡꯊꯧꯕꯨ ꯑꯃꯨꯛꯇ ꯎꯅꯖꯒꯦ꯫" "ꯑꯣ, ꯉꯥꯏꯍꯥꯛ ꯉꯥꯏꯕꯤꯔꯝꯃꯨ꯫ ꯏꯅꯤꯡꯊꯧꯗꯒꯤ ꯑꯌꯥꯕ ꯑꯃꯨꯛꯇ ꯂꯧꯖꯔꯨꯈꯤꯒꯦ꯫" "ꯐꯅꯤ꯫" ꯊꯣꯉꯥꯛꯄꯅ ꯅꯤꯡꯊꯧ ꯄꯣꯏꯔꯩꯒꯤ ꯃꯅꯥꯛꯇ ꯂꯥꯛꯂꯗꯨꯅ ꯌꯥꯊꯪ ꯅꯤꯖꯔꯛꯏ꯫ "ꯏꯅꯤꯡꯊꯧ, ꯏꯅꯤꯡꯊꯧꯕꯨ ꯎꯅꯖꯒꯦ ꯍꯥꯏꯗꯨꯅ ꯅꯨꯄꯥ ꯃꯆꯥ ꯑꯃ ꯁꯅꯥꯊꯣꯡꯗ ꯉꯥꯏꯖꯍꯧꯔꯤꯗꯣ ꯆꯪꯍꯟꯖꯔꯛꯑꯣ ꯍꯥꯏꯕ꯭ꯔꯥ?" "ꯀꯅꯥꯅꯤ ꯍꯥꯏꯕꯒꯦ? ꯑꯩꯈꯣꯏ ꯁ꯭ꯋꯥꯏꯒꯤ ꯃꯤꯔꯥ?" "ꯑꯩꯈꯣꯏ ꯁ꯭ꯋꯥꯏꯒꯤ ꯃꯤꯗꯤ ꯃꯥꯟꯗꯦ ꯏꯅꯤꯡꯊꯧ꯫" "ꯑꯗꯨꯗꯤ ꯀꯅꯥ ꯑꯣꯏꯔꯕꯅꯣ? ꯑꯩꯒꯤ ꯏꯇꯥꯎ ꯅꯤꯡꯊꯧꯅ ꯊꯥꯔꯛꯄ ꯅꯨꯄꯥ ꯃꯆꯥ ꯑꯗꯨ ꯑꯣꯏꯔꯕ ꯖꯥꯠꯂꯥ? ꯆꯪꯍꯜꯂꯛꯑꯣ꯫" "ꯐꯒꯅꯤ ꯏꯅꯤꯡꯊꯧ꯫" ꯊꯣꯉꯥꯛꯄ ꯊꯣꯛꯂꯛꯂꯗꯨꯅ ꯄꯨꯝꯍꯦꯟꯕꯨ ꯀꯧꯁꯤꯜꯂꯔꯦ꯫ "ꯏꯕꯨꯡꯉꯣ, ꯂꯦꯡꯁꯤꯟꯕꯤꯔꯣ꯫ ꯏꯅꯤꯡꯊꯧꯅ ꯑꯌꯥꯕ ꯄꯤꯕꯤꯔꯛꯂꯦ꯫ ꯌꯥꯝ ꯅꯨꯡꯉꯥꯏꯖꯔꯦ, ꯅꯅꯥꯏ ꯆꯪꯖꯔꯨꯈꯤꯒꯦ꯫" ꯑꯁꯤ ꯍꯥꯏꯔꯒ ꯄꯨꯝꯍꯦꯟ ꯑꯗꯨ ꯅꯤꯡꯊꯧꯒꯤ ꯃꯅꯥꯛ ꯇꯝꯅ ꯂꯥꯛꯂꯗꯨꯅ ꯅꯤꯡꯊꯧ ꯄꯣꯏꯔꯩꯒ ꯊꯦꯡꯅꯔꯔꯦ꯫ "ꯈꯣꯏꯔꯝꯖꯔꯤ ꯏꯅꯤꯡꯊꯧ꯫" "ꯀꯔꯤ ꯂꯩꯔꯕꯒꯦ ꯅꯨꯄꯥ ꯃꯆꯥ?" "ꯏꯅꯤꯡꯊꯧ, ꯅꯅꯥꯏ ꯑꯁꯤ ꯊꯪꯅꯕ ꯈꯨꯟꯒꯤ ꯅꯤꯡꯊꯧꯅ ꯊꯥꯕꯤꯔꯛꯄꯅꯤ꯫" "ꯍꯥ? ꯑꯩꯒꯤ ꯏꯇꯥꯎꯅ ꯊꯥꯔꯛꯄꯅꯤ ꯍꯥꯏꯕ?" "ꯃꯥꯅꯤ ꯏꯅꯤꯡꯊꯧ꯫" "ꯐꯔꯦ ꯐꯔꯦ, ꯑꯗꯨꯗꯤ ꯅꯪꯕꯨ ꯁꯤꯗ ꯊꯥꯔꯛꯄꯒꯤ ꯋꯥꯔꯝ ꯈꯪꯂꯕ꯭ꯔꯥ?" "ꯇꯥꯛꯄꯤꯌꯨꯗꯣ ꯏꯅꯤꯡꯊꯧ꯫" "ꯑꯇꯩ ꯀꯔꯤꯒꯤꯁꯨ ꯅꯠꯇꯦꯗ ꯅꯨꯄꯥ ꯃꯆꯥ, ꯑꯩꯒꯤ ꯅꯥꯏꯇꯣꯝ ꯌꯥꯎꯖꯕ ꯏꯆꯥ ꯁꯅꯥꯒꯤꯗꯃꯛꯅꯤ꯫" "ꯃꯆꯥ ꯏꯄꯦꯝꯃꯕꯨ ꯀꯩꯗꯧꯕ ꯌꯥꯎꯕꯒꯦ ꯏꯅꯤꯡꯊꯧ?" "ꯅꯨꯄꯥ ꯃꯆꯥ, ꯃꯥꯅ ꯍꯦꯛ ꯇꯥꯏꯕꯪꯗ ꯈꯣꯡꯗꯥꯔꯛꯄꯗꯒꯤ ꯋꯥꯍꯩ ꯑꯃ ꯐꯥꯎꯕ ꯉꯥꯡꯕ ꯉꯝꯗꯦ꯫ ꯃꯗꯨ ꯅꯪꯅ ꯉꯥꯡꯍꯟꯕ ꯉꯝꯍꯟꯒꯗ꯭ꯔꯥ? ꯏꯇꯥꯎꯒꯤꯗꯤ ꯅꯍꯥꯛꯅ ꯑꯋꯥꯕ ꯀꯣꯛꯄꯤꯗꯨꯅ ꯏꯪꯅ ꯆꯤꯛꯅ ꯇꯪꯗꯨ ꯂꯩꯇꯥꯅ ꯂꯩꯍꯟꯕꯤꯔꯦ ꯍꯥꯏꯔꯦ꯫ ꯋꯥꯐꯝ ꯑꯁꯤꯒꯤꯗꯃꯛ ꯅꯍꯥꯛꯄꯨ ꯀꯧꯕꯅꯤ ꯅꯨꯄꯥ ꯃꯆꯥ꯫" "ꯉꯝꯖꯒꯅꯤ ꯏꯅꯤꯡꯊꯧ꯫ ꯑꯗꯨꯃꯛꯄꯨ ꯏꯅꯤꯡꯊꯧꯒꯤꯁꯨ ꯊꯧꯗꯥꯡ ꯌꯥꯎꯗꯕ ꯌꯥꯔꯣꯏꯗꯧꯔꯤ꯫" "ꯑꯩꯅ ꯀꯔꯤ ꯇꯧꯔꯒ ꯏꯆꯥꯒꯤ ꯌꯥꯏꯐꯒꯅꯤ? ꯍꯥꯏꯕꯤꯔꯣ, ꯑꯩꯍꯥꯛ ꯄꯨꯝꯅꯃꯛ ꯃꯥꯌꯣꯛꯅꯖꯔꯒꯦ꯫" "ꯀꯔꯤ ꯊꯣꯏꯅ ꯑꯔꯨꯕ ꯅꯠꯇꯦꯗ ꯏꯅꯤꯡꯊꯧ꯫" "ꯆꯤꯡꯅꯕ ꯂꯩꯇꯅ ꯍꯥꯏꯔꯣꯗꯣ ꯅꯨꯄꯥ ꯃꯆꯥ꯫" ꯄꯨꯝꯍꯦꯟ ꯉꯥꯏꯍꯥꯛ ꯋꯥꯈꯜ ꯈꯜꯂꯗꯨꯅ ꯅꯤꯡꯊꯧ ꯄꯣꯏꯔꯩꯗ ꯌꯦꯡꯅ ꯇꯞꯅ ꯃꯣꯡ ꯍꯥꯗꯅ ꯍꯥꯏꯔꯛꯏ, "ꯏꯅꯤꯡꯊꯧꯅ ꯈꯨꯜꯁꯤꯒꯤ ꯃꯤꯔꯣꯟꯕꯤ ꯇꯔꯦꯠꯇ ꯑꯃꯛꯄ ꯌꯥꯎꯗꯅ ꯗꯥꯟ ꯇꯧꯕꯤꯕꯒ ꯂꯣꯏꯅꯅ ꯄꯨꯛꯅꯤꯡ ꯁꯦꯡꯅ ꯊꯥꯡꯖ ꯅꯨꯃꯤꯠꯇ ꯃꯤꯆꯤꯛ ꯃꯤꯔꯥꯎꯈꯣꯟ ꯇꯥꯗ꯭ꯔꯕ ꯃꯇꯝꯗ ꯅꯤꯖꯒꯗꯕꯅꯤ꯫ ꯖꯩꯒ ꯑꯃꯒ ꯄꯥꯡꯊꯣꯛꯂꯒ ꯂꯣꯏꯔꯦ꯫" ꯅꯤꯡꯊꯧ ꯄꯣꯏꯔꯩ ꯑꯉꯥꯡ ꯑꯗꯨꯒꯤ ꯋꯥꯗꯨ ꯇꯥꯕꯗ ꯑꯁꯥꯎꯕ ꯑꯃꯒ ꯂꯣꯏꯅꯗꯨꯅ ꯈꯣꯟ ꯀꯜꯂꯞꯅ ꯂꯥꯎꯔꯛꯏ, "ꯀꯔꯤ ꯍꯥꯏꯕ ꯅꯨꯄꯥ ꯃꯆꯥ? ꯅꯪꯒꯤꯁꯦ ꯑꯩꯕꯨ ꯎꯁꯤꯠꯇ꯭ꯔꯤꯕ꯭ꯔꯥ? ꯀꯔꯤꯁꯨ ꯂꯩꯇ꯭ꯔꯕꯤ ꯃꯣꯏꯗ ꯑꯩꯅ ꯅꯤꯖꯒꯗꯕ?" ꯄꯨꯝꯍꯦꯟ ꯅꯤꯡꯊꯧ ꯑꯗꯨꯒꯤ ꯃꯇꯧ ꯑꯗꯨꯗ ꯀꯤꯊꯤ ꯀꯤꯔꯨꯝ ꯇꯧꯅ ꯃꯆꯤꯟꯗ ꯁꯣꯜꯂꯛꯏ, "ꯁꯣꯏꯗ꯭ꯔꯦꯗꯣ, ꯑꯩ ꯍꯟꯗꯛꯀꯤ ꯃꯇꯥꯡ ꯑꯁꯤꯗꯤ꯫" ꯑꯁꯤ ꯍꯥꯏꯅ ꯃꯄꯨꯛꯅꯤꯡꯗ ꯁꯣꯟꯖꯩ, ꯑꯗꯨꯒ ꯇꯞꯅ ꯃꯆꯤꯟ ꯀꯥꯡꯂꯛꯏ, "ꯁꯣꯏꯔꯦ, ꯁꯣꯏꯔꯦ ꯏꯅꯤꯡꯊꯧ, ꯑꯗꯨꯝꯅ ꯑꯁꯥꯎ ꯈꯝꯕꯤꯅꯈꯤꯅꯨ꯫ ꯑꯗꯨꯝꯅ ꯇꯧꯔꯕꯗꯤ ꯄꯨꯝꯅꯃꯛ ꯃꯥꯡꯂꯒꯅꯤ꯫ ꯇꯧꯒꯗꯧꯔꯤꯕ ꯊꯧꯔꯝ ꯑꯁꯤ ꯑꯔꯥꯏꯕ ꯅꯠꯇꯦꯗꯣ, ꯑꯃꯨꯛꯇ ꯄꯨꯛꯅꯤꯡ ꯐꯥꯊꯕꯤꯈꯣ꯫" ꯅꯤꯡꯊꯧ ꯄꯣꯏꯔꯩ ꯉꯥꯏꯍꯥꯛ ꯑꯁꯨꯝ ꯋꯥꯈꯜ ꯃꯨꯟꯅ ꯈꯜꯂꯗꯨꯅ ꯃꯁꯥꯒꯤ ꯑꯁꯥꯎꯕ ꯑꯗꯨ ꯐꯥꯊꯔꯒ ꯑꯃꯨꯛ ꯇꯞꯅ ꯍꯥꯏꯔꯛꯏ, "ꯐꯔꯦ ꯅꯨꯄꯥ ꯃꯆꯥ, ꯅꯍꯥꯛꯅ ꯍꯥꯏꯔꯤꯕ ꯋꯥꯐꯝ ꯑꯗꯨ ꯑꯩꯍꯥꯛ ꯌꯥꯔꯒꯦ꯫ ꯑꯗꯨꯒ ꯀꯔꯤꯒꯨꯝꯕ ꯃꯥꯏ ꯄꯥꯛꯇ꯭ꯔꯕꯗꯤ ꯅꯍꯥꯛ ꯑꯁꯤꯕꯒꯤ ꯀꯣꯝꯗ ꯂꯪꯊꯒꯅꯤ ꯈꯪꯉꯨꯍꯦ꯫" ꯄꯨꯝꯍꯦꯟ ꯍꯥꯏꯔꯛꯏꯕ ꯋꯥꯗꯨ ꯇꯥꯕꯗ ꯁ꯭ꯋꯥꯏ ꯂꯥꯎꯏ꯫ ꯑꯗꯨꯃꯛꯄꯨ ꯑꯗꯨꯝ ꯇꯞꯅ ꯈꯨꯝꯂꯛꯏ, "ꯏꯅꯤꯡꯊꯧꯅ ꯍꯥꯏꯔꯤꯕ ꯋꯥꯐꯝ ꯑꯗꯨ ꯅꯅꯥ ꯌꯥꯖꯔꯦ ꯏꯅꯤꯡꯊꯧ꯫" "ꯑꯗꯨꯗꯤ ꯊꯧꯔꯝ ꯑꯁꯤ ꯀꯔꯝꯕ ꯅꯨꯃꯤꯠ ꯊꯕꯥꯟꯗ ꯇꯧꯒꯅꯤ? ꯐꯔꯛꯄꯗ ꯀꯌꯥꯝ ꯀꯨꯏꯅ ꯆꯪꯒꯅꯤ?" "ꯂꯥꯛꯂꯤꯕ ꯊꯥꯡꯖ ꯅꯨꯃꯤꯠꯇ ꯃꯤꯆꯤꯛ ꯃꯤꯔꯥꯎꯈꯣꯟ ꯇꯥꯗ꯭ꯔꯕ ꯃꯇꯝꯗ ꯄꯥꯡꯊꯣꯛꯀꯗꯕꯅꯤ ꯏꯅꯤꯡꯊꯧ꯫" "ꯐꯔꯦ, ꯐꯔꯦ, ꯑꯗꯨꯗꯤ ꯄꯥꯡꯊꯣꯛꯅꯕ ꯇꯧꯔꯁꯤ꯫ ꯄꯣꯠꯂꯝꯁꯤꯡ ꯍꯥꯏꯔꯣꯗꯣ ꯅꯨꯄꯥ ꯃꯆꯥ꯫" "ꯄꯣꯠꯂꯝ ꯍꯥꯏꯕꯕꯨ ꯏꯅꯤꯡꯊꯧꯅ ꯇꯧꯅꯤꯡꯕ ꯗꯥꯟ ꯑꯗꯨ ꯇꯧꯕꯤꯔꯣ꯫ ꯃꯩꯔꯥ ꯇꯔꯦꯠ ꯂꯥꯡꯉꯒ ꯂꯣꯏꯔꯦ꯫" ꯑꯁꯨꯝ ꯍꯧꯈꯤꯕꯅ ꯊꯥꯡꯖ ꯅꯨꯃꯤꯠ ꯑꯗꯨ ꯑꯣꯏꯔꯔꯦ꯫ ꯍꯥꯏꯅꯈꯤꯕ ꯃꯑꯣꯡꯗꯨꯃꯛꯇꯗ ꯊꯧꯅꯤꯖꯔꯦ꯫ ꯂꯣꯏꯔꯕ ꯃꯇꯨꯡ ꯄꯨꯝꯍꯦꯟꯗ ꯅꯤꯡꯊꯧ ꯄꯣꯏꯔꯩꯅ ꯍꯪꯂꯛꯏ, "ꯊꯧꯔꯝꯁꯨ ꯃꯥꯏ ꯄꯥꯛꯅ ꯄꯥꯡꯊꯣꯛꯂꯦ꯫ ꯃꯈꯥ ꯇꯥꯕꯗꯤ ꯀꯝꯗꯧꯒꯅꯤ ꯅꯨꯄꯥ ꯃꯆꯥ?" "ꯏꯅꯤꯡꯊꯧ, ꯍꯌꯦꯡ ꯏꯅꯨꯡ ꯇꯩꯅ ꯉꯥꯜꯂꯕ ꯀꯥꯟꯗ ꯁꯣꯏꯗꯅ ꯈꯪꯉꯒꯅꯤ꯫ ꯀꯩꯁꯨ ꯊꯣꯏꯅ ꯅꯨꯡꯁꯥ ꯊꯤꯕꯤꯔꯨꯔꯅꯨ꯫" ꯑꯍꯤꯡꯒꯤ ꯃꯇꯝꯅꯤ꯫ ꯅꯤꯡꯊꯧ ꯄꯣꯏꯔꯩꯒꯤ ꯃꯆꯥꯅꯨꯄꯤ ꯁꯅꯥ ꯇꯨꯝꯈꯨꯟ ꯇꯥꯜꯂꯤꯕ ꯃꯇꯝꯅꯤ꯫ ꯏꯈꯪ ꯈꯪꯍꯧꯗꯅ ꯃꯪꯂꯥꯟ ꯑꯃꯈꯛ ꯃꯪꯂꯝꯃꯤ꯫ ꯃꯪꯂꯥꯟ ꯑꯗꯨꯗ ꯂꯥꯏꯔꯦꯝꯕꯤ ꯇꯔꯦꯠ ꯊꯣꯛꯂꯛꯇꯨꯅ ꯑꯁꯨꯝꯅꯕꯨ ꯌꯥꯋꯥ ꯄꯥꯎꯗꯝꯂꯝꯃꯤ, "ꯇꯥꯏꯕꯪꯒꯤ ꯑꯋꯥ ꯅꯨꯡꯉꯥꯏ ꯄꯨꯝꯕ ꯅꯥꯊꯩꯗꯨꯅ ꯇꯨꯝꯈꯨꯟꯕꯨ ꯇꯥꯜꯂꯤꯕꯤ ꯏꯃꯣꯝ, ꯉꯁꯤ ꯀꯧꯕ ꯅꯣꯡꯖꯥꯗꯒꯤ ꯏꯃꯣꯝꯒꯤ ꯌꯥꯋꯥ ꯈꯣꯟꯖꯦꯜꯕꯨ ꯑꯐꯥ ꯑꯄꯨꯟ ꯅꯔꯝꯕꯁꯤꯡꯕꯨ ꯅꯃꯥ ꯇꯔꯦꯠꯅ ꯄꯔꯩ ꯍꯟꯕꯤꯔꯕꯅꯤ꯫ ꯅꯈꯧ ꯄꯣꯡꯅ ꯌꯥꯋꯥ ꯄꯥꯎꯁꯥꯟꯅꯕ ꯉꯝꯖꯔꯣ꯫" ꯏꯅꯨꯡ ꯇꯩꯅ ꯉꯥꯜꯂꯛꯂꯦ꯫ ꯀꯣꯔꯧꯍꯟꯕ ꯏꯄꯥꯁꯨ ꯃꯁꯦꯛ ꯃꯉꯥꯟꯒ ꯂꯣꯏꯅꯅ ꯆꯤꯡꯁꯥꯡ ꯃꯔꯨꯝꯗꯒꯤ ꯇꯞꯅ ꯇꯞꯅ ꯂꯦꯡꯊꯣꯔꯛꯂꯦ꯫ ꯃꯆꯥ ꯏꯕꯦꯝꯃ ꯁꯅꯥꯁꯨ ꯈꯣꯡꯂꯦꯟ ꯃꯤꯀꯞ ꯊꯣꯛꯂꯛꯂꯗꯨꯅ ꯃꯪꯂꯥꯟꯒꯤ ꯋꯥꯐꯝ ꯑꯗꯨ ꯅꯤꯡꯁꯤꯡꯂꯛꯇꯨꯅ ꯃꯈꯣꯟ ꯅꯤꯛꯂꯤ ꯅꯤꯛꯂꯤ, "ꯏꯃꯥ, ꯏꯃꯥ" ꯍꯥꯏꯅ ꯀꯟꯅ ꯀꯧꯖꯔꯛꯏ꯫ ꯁꯅꯥ ꯏꯕꯦꯝꯃ ꯍꯔꯥꯎꯅ ꯃꯄꯥ ꯅꯤꯡꯊꯧ ꯑꯃꯗꯤ ꯃꯃꯥ ꯃꯍꯥꯔꯥꯅꯤꯒꯤ ꯃꯅꯥꯛ ꯇꯝꯅ ꯆꯦꯜꯂꯛꯇꯨꯅ ꯀꯧꯖꯔꯛꯏ, "ꯏꯄꯥ ꯅꯤꯡꯊꯧ! ꯏꯃꯥ ꯏꯕꯦꯝꯃ ꯃꯍꯥꯔꯥꯅꯤ!" ꯍꯥꯏꯅ ꯀꯞꯅ ꯀꯞꯅ ꯀꯧꯖꯔꯛꯏ꯫ ꯅꯤꯡꯊꯧ ꯄꯣꯏꯔꯩ ꯑꯃꯗꯤ ꯃꯍꯥꯔꯥꯅꯤꯁꯨ ꯃꯆꯥꯒꯤ ꯃꯇꯧꯕꯨ ꯎꯕꯗ ꯍꯔꯥꯎꯕꯅ ꯄꯟꯈꯩ ꯂꯩꯈꯤꯗ꯭ꯔꯦ꯫ ꯄꯨꯝꯍꯦꯟꯗꯁꯨ ꯍꯟꯅ ꯍꯟꯅ ꯊꯥꯒꯠꯆꯔꯛꯏ, ꯑꯗꯨꯒ ꯂꯣꯏꯅꯅ ꯁꯅꯥ ꯈꯥꯎꯖꯥꯎ, ꯂꯨꯄꯥ ꯈꯥꯎꯖꯥꯎ ꯀꯌꯥ ꯑꯃꯁꯨ ꯄꯤꯕꯤꯔꯛꯇꯨꯅ ꯄꯨꯝꯍꯦꯟꯁꯨ ꯃꯌꯨꯝ ꯌꯧꯔꯗꯨꯅ ꯋꯥꯅ ꯆꯥꯅꯤꯡꯉꯥꯏ ꯊꯛꯅꯤꯡꯉꯥꯏꯕꯨ ꯂꯩꯔꯝꯗꯕ ꯃꯃꯥ ꯃꯆꯥ ꯑꯗꯣ ꯅꯨꯡꯉꯥꯏ ꯌꯥꯏꯐꯅ ꯋꯥꯇ ꯄꯥꯗꯅ ꯄꯥꯟꯈꯤꯔꯝꯃꯤ꯫